ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯏꯔꯝꯗ ꯌꯨꯝ ꯁꯥꯔꯨꯕ ꯍꯥꯏꯔꯤꯕ ꯋꯥꯔꯤ ꯑꯁꯤꯒꯤ ꯑꯅꯤꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯔꯕꯤꯅ ꯑꯗꯨꯝꯅ ꯄꯔꯞ ꯄꯔꯞ ꯆꯪꯁꯤꯜꯂꯛꯄ ꯑꯗꯨꯗ ꯏꯈꯪ ꯈꯪꯍꯧꯗꯅ ꯇꯨꯡꯂꯣꯝꯗꯒꯤ ꯄꯨꯔꯅꯤꯃꯥꯅ, "ꯀꯗꯥꯏꯗꯅꯣ ꯆꯠꯂꯤꯕꯗꯨꯕꯣ?" ꯔꯕꯤ, "ꯍꯥ?" ꯍꯥꯏꯗꯨꯅ ꯈꯪꯍꯥꯏ ꯈꯪꯖꯤꯟ ꯌꯦꯡꯊꯣꯔꯛꯏ꯫ ꯄꯨꯔꯅꯤꯃꯥꯗꯤ ꯂꯩꯔꯝꯗꯦ, ꯀꯅꯥꯁꯨ ꯂꯩꯔꯝꯗꯦ꯫ ꯃꯐꯝ ꯑꯗꯨꯗ ꯂꯩꯔꯤꯕ ꯃꯤ ꯄꯨꯝꯅꯃꯛ ꯃꯥꯒꯤ ꯃꯥꯒꯤ ꯊꯣꯛꯄ ꯅꯨꯡꯉꯥꯏꯅ ꯇꯨꯝꯅꯔꯤꯉꯩ ꯃꯇꯝꯅꯤ꯫ ꯔꯕꯤ, "ꯑꯩꯕꯨ ꯍꯧꯖꯤꯛꯇ ꯀꯅꯥꯒꯨꯝꯕ ꯑꯃꯅ ꯀꯧꯔꯛꯈꯤꯕꯗꯥꯏꯅꯦ?" ꯔꯕꯤꯗꯣ ꯈꯟꯅ ꯈꯟꯅ ꯑꯃꯨꯛ ꯃꯃꯥꯏ ꯂꯩꯊꯣꯔꯛꯄꯗꯗꯤ ꯉꯁꯥꯏ ꯃꯍꯥꯛꯄꯨ ꯃꯈꯨꯠ ꯈꯠꯇꯨꯅ ꯀꯧꯔꯛꯈꯤꯕ ꯑꯗꯣ ꯂꯩꯔꯝꯗ꯭ꯔꯦ꯫ ꯃꯁꯤꯒꯤ ꯃꯇꯨꯡ ꯔꯕꯤꯁꯨ ꯑꯀꯣꯏꯕꯗꯨꯗ ꯀꯣꯏꯂꯩ ꯂꯩꯗꯨꯅ ꯌꯦꯡꯂꯤ꯫ ꯑꯄꯨꯅꯕ ꯑꯃꯅ ꯄꯨꯔꯝꯕꯒꯨꯝꯅ ꯃꯁꯥꯗꯣ ꯇꯌꯥꯡ ꯇꯁꯣꯏꯔꯨꯔꯕꯁꯨ ꯍꯧꯖꯤꯛꯇ ꯋꯥꯈꯜ ꯂꯥꯛꯂꯕꯒꯨꯝ ꯃꯍꯥꯛ ꯃꯥꯒꯤ ꯇꯨꯝꯐꯝ ꯀꯥꯗ ꯄꯔꯞ ꯄꯔꯞ ꯆꯪꯉꯛꯇꯨꯅ ꯑꯃꯨꯛ ꯍꯤꯞꯊꯔꯔꯤ꯫ ꯔꯕꯤ ꯃꯑꯣꯟ ꯃꯑꯣꯟ ꯈꯜꯂꯤ, "ꯀꯔꯤꯅꯣ ꯑꯩꯅ ꯍꯟꯗꯛ ꯃꯔꯛ ꯇꯧꯔꯛꯂꯤꯕ ꯑꯁꯤꯕꯨ? ꯉꯍꯥꯟ ꯃꯈꯩ ꯇꯧꯗꯕ ꯉꯥꯛꯇꯅꯤꯅꯦ" ꯍꯥꯏꯗꯨꯅ꯫ ꯑꯁꯨꯝꯅ ꯈꯜꯂꯝꯕꯗꯒꯤ ꯃꯍꯥꯛ ꯑꯗꯨꯃꯛ ꯇꯨꯝꯊꯈ꯭ꯔꯦ꯫ ꯃꯤꯀꯨꯞ ꯈꯔꯒꯤ ꯇꯨꯡ ꯄꯨꯔꯅꯤꯃꯥꯅ ꯔꯕꯤꯕꯨ ꯍꯧꯗꯣꯔꯛꯂꯤ꯫ ꯃꯇꯝ ꯑꯗꯨꯗ ꯔꯕꯤꯅ ꯇꯨꯝꯊꯕꯗ ꯉꯥꯏꯔꯤ, ꯑꯃꯨꯛ ꯍꯧꯗꯣꯔꯛꯂꯤꯕꯁꯤꯅ ꯀꯔꯤꯅꯣ ꯍꯥꯏꯗꯨꯅ ꯃꯨꯔꯨꯝ ꯃꯨꯔꯨꯝ ꯁꯣꯟꯗꯨꯅ ꯍꯧꯒꯠꯂꯛꯏ꯫ ꯄꯨꯔꯅꯤꯃꯥꯅ, "ꯀꯗꯥꯏꯗꯒꯤ ꯇꯨꯝꯊꯕꯗ ꯉꯥꯏꯔꯤꯕꯅꯣ? ꯑꯩꯈꯣꯏꯅ ꯇꯨꯝꯂꯛꯂꯤꯕꯗꯤ ꯉꯔꯥꯡꯗꯒꯤꯅꯤꯁꯦ꯫ ꯍꯧꯒꯠꯂꯣꯁꯦ, ꯅꯣꯡꯒ ꯂꯣꯏ ꯉꯥꯜꯂꯕꯅꯤ꯫ ꯌꯨꯝ ꯁꯥꯕ ꯑꯣꯖꯥꯗꯣ ꯃꯄꯥꯟꯗ ꯉꯥꯏꯗꯨꯅ ꯂꯩꯔꯦ꯫" "ꯍꯥ? ꯀꯔꯤꯅꯣꯅꯦ ꯍꯥꯏꯁꯤꯕꯨ? ꯍꯩ, ꯑꯩꯈꯣꯏꯗꯅꯦ?" ꯔꯕꯤ ꯇꯧꯔꯤꯕ ꯑꯁꯤꯕꯨ ꯀꯔꯤꯅꯣꯅꯦ ꯍꯥꯏꯗꯨꯅ ꯃꯃꯤꯠ ꯃꯅꯥꯗꯣ ꯅꯣꯔꯗꯨꯅ ꯍꯧꯒꯠꯂꯛꯏ꯫ ꯅꯣꯡ ꯄꯨꯡꯉꯥꯟ ꯉꯥꯜꯂꯒ ꯂꯩꯔꯝꯂꯦ꯫ ꯃꯝꯂꯤꯉꯩ ꯆꯠꯁꯤ ꯍꯥꯏꯅꯕꯗꯨꯅ ꯅꯣꯡ ꯉꯥꯜꯂꯒ ꯂꯩꯔꯝꯕꯁꯤꯗ ꯔꯕꯤꯗꯣ ꯑꯐꯤꯡ ꯑꯐꯥꯏ ꯑꯣꯏꯅ ꯍꯧꯒꯠꯂꯛꯏ꯫ ꯑꯗꯨꯒ ꯃꯃꯥꯏ ꯃꯃꯤꯠ ꯐꯠ ꯐꯠ ꯇꯥꯊꯣꯛꯂꯒ ꯑꯣꯖꯥ ꯑꯗꯨꯒꯤ ꯃꯅꯥꯛꯇ ꯂꯥꯛꯂꯒ, "ꯑꯁ, ꯑꯣꯖꯥ, ꯑꯩꯗꯤ ꯅꯣꯡꯉꯥꯜꯂꯝꯗꯥꯏꯗꯨꯗ ꯉꯥꯏꯍꯥꯛ ꯅꯨꯡꯉꯥꯏꯅ ꯇꯨꯝꯊꯔꯨꯔ ꯃꯥꯜꯂꯦ꯫ ꯈꯔ ꯉꯟꯅꯁꯨ ꯍꯧꯗꯣꯔꯛꯀꯦ ꯍꯥꯏꯗꯤ, ꯆꯠꯅꯅꯕ ꯇꯧꯔꯁꯤ꯫ ꯑꯗꯨꯒ ꯑꯉꯥꯡꯁꯤꯡꯁꯤꯁꯨ ꯄꯨꯈꯤꯅꯕ꯫" "ꯍꯣꯏ, ꯍꯣꯏ, ꯏꯕꯨꯡꯉꯣ꯫ ꯑꯥꯗ ꯅꯨꯄꯥ ꯑꯃ ꯂꯩꯔꯤꯕꯁꯤꯁꯨ ꯅꯪꯅ ꯅꯦꯛꯄꯅꯦ ꯑꯩꯌꯦ꯫ ꯑꯣꯛꯇꯣꯒꯤ ꯗ꯭ꯔꯥꯏꯚꯔ ꯑꯣꯏꯔ ꯃꯥꯜꯂꯦ꯫ ꯅꯈꯣꯏ ꯄꯨꯟꯅ ꯆꯠꯃꯤꯟꯅꯒꯗꯕꯔꯣ?" "ꯑꯦ, ꯃꯥꯅꯤꯅꯦ꯫ ꯃꯪ ꯍꯥꯒꯨꯝꯕ ꯉꯥꯛꯇ꯫ ꯑꯣꯖꯥ, ꯑꯩ ꯑꯉꯥꯡꯁꯤꯡꯁꯤꯒ ꯂꯣꯏꯁꯤꯜꯂꯒ, ꯏꯕꯨꯡꯉꯣ, ꯁꯣꯝꯗ ꯑꯝꯇ ꯂꯥꯛꯑꯣ꯫" ꯔꯕꯤꯅ ꯑꯣꯛꯇꯣ ꯗ꯭ꯔꯥꯏꯚꯔ ꯑꯗꯨꯕꯨ ꯀꯧꯈ꯭ꯔꯕ ꯃꯇꯨꯡ, ꯑꯣꯛꯇꯣ ꯗ꯭ꯔꯥꯏꯚꯔ ꯑꯗꯨꯁꯨ ꯊꯧꯖꯤꯜꯂꯛꯂꯤ꯫ ꯃꯇꯝ ꯑꯗꯨꯗ ꯔꯕꯤꯅ ꯃꯍꯥꯛꯀꯤ ꯃꯣꯕꯥꯏꯜ ꯑꯗꯣ ꯊꯛ ꯄꯨꯡ ꯀꯌꯥ ꯇꯥꯔꯒꯦ ꯍꯥꯏꯗꯨꯅ ꯌꯦꯡꯉꯤ꯫ ꯑꯣꯛꯇꯣ ꯗ꯭ꯔꯥꯏꯚꯔ ꯑꯗꯨꯒꯤ ꯃꯤꯁ ꯀꯣꯜꯁꯨ ꯐꯅ ꯌꯥꯝꯅ ꯂꯩꯔꯝꯂꯤ꯫ ꯐꯣꯟ ꯑꯗꯨꯅ ꯁꯥꯏꯂꯦꯟ ꯂꯩꯈꯤꯕ ꯑꯗꯨꯗ ꯐꯣꯟ ꯑꯗꯣ ꯔꯤꯡ ꯑꯃꯠꯇ ꯇꯥꯍꯧꯗ꯭ꯔꯕ ꯖꯥꯠꯅꯤ꯫ ꯔꯕꯤ, "ꯀꯔꯤꯅꯣ ꯑꯩꯅ ꯊꯕꯛ ꯇꯧꯕꯗ ꯑꯁꯨꯛ ꯌꯥꯝꯅ ꯆꯦꯛꯁꯤꯟꯗ꯭ꯔꯤꯕꯁꯤꯕꯣ? ꯑꯩꯅ ꯀꯔꯝꯍꯥꯏꯅ ꯁꯥꯏꯂꯦꯟꯗ ꯊꯝꯖꯤꯜꯂꯝꯂꯤꯕꯅꯣ ꯈꯪꯗ꯭ꯔꯦꯅꯦ꯫" ꯃꯊꯟꯇ ꯃꯨꯔꯨꯝ ꯃꯨꯔꯨꯝ ꯁꯣꯟꯖꯩ, ꯂꯣꯏꯁꯤꯟꯕꯁꯨ ꯂꯦꯞꯇꯦ꯫ ꯃꯥꯒꯤ ꯅꯨꯄꯤ ꯑꯉꯥꯡꯁꯤꯡꯗꯤ ꯂꯣꯏꯁꯤꯟꯕ ꯂꯣꯏꯔꯦ ꯍꯥꯏꯗꯨꯅ ꯔꯕꯤꯕꯨ ꯉꯥꯏꯔꯤ꯫ ꯔꯕꯤꯅ, "ꯑꯩꯅ ꯉꯥꯏꯒꯗ꯭ꯔꯥ ꯍꯥꯏꯔꯒ ꯃꯣꯏꯅ ꯑꯣꯏꯅ ꯉꯥꯏꯔꯦꯅ ꯇꯧꯔꯤꯁꯤ꯫ ꯀꯔꯤꯅꯣ ꯑꯩꯅ ꯉꯁꯤꯁꯤꯕꯨ ꯑꯁꯨꯛ ꯌꯥꯝꯅ ꯇꯌꯥꯡ ꯇꯥꯁꯣꯏꯔꯤꯕꯁꯤꯕꯣ? ꯋꯥꯈꯜ ꯂꯧꯁꯤꯡ ꯏꯊꯣꯛ ꯊꯣꯛꯇꯕꯗꯨꯃ ꯇꯧꯏ꯫" ꯄꯨꯛꯅꯤꯡꯗ ꯈꯟꯖꯕꯒꯤ ꯋꯥꯅꯤ, ꯀꯅꯥꯗꯁꯨ ꯍꯥꯏꯗꯦ꯫ ꯂꯣꯏꯁꯟꯕ ꯂꯣꯏꯔꯗꯨꯅ ꯄꯔꯞ ꯄꯔꯞ ꯊꯣꯛꯂꯛꯏ꯫ ꯃꯇꯝ ꯑꯗꯨꯗ ꯄꯨꯔꯅꯤꯃꯥꯅ ꯔꯕꯤꯗ ꯑꯣꯟꯁꯤꯟꯗꯨꯅ, "ꯀꯩꯗꯧꯔꯒꯦ ꯅꯪꯕꯨ? ꯅꯍꯥꯟ ꯃꯈꯩꯒ ꯏꯃꯥꯟ ꯃꯥꯟꯅꯗꯦ꯫ ꯅꯁꯥꯗꯣ ꯏꯐꯤꯡ ꯐꯤꯡꯉꯤꯕꯗꯨꯕꯨ ꯀꯔꯤꯒꯤꯅꯣ?" "ꯍꯥ? ꯑꯩꯕꯣ? ꯑꯩꯕꯨ ꯉꯥꯡꯈꯩꯒ ꯃꯥꯟꯅꯗꯕ꯭ꯔꯅꯦ?" "ꯃꯥꯟꯅꯗꯦ꯫ ꯀꯩꯅꯣꯝꯃ ꯏꯇꯧ ꯇꯧꯏ꯫" "ꯀꯩꯁꯨ ꯈꯜꯂꯨꯅꯨꯁꯦ꯫ ꯊꯕꯛ ꯈꯔ ꯊꯨꯖꯤꯜꯂꯛꯄꯁꯤꯗ ꯏꯁꯥꯁꯤ ꯑꯐꯤꯡ ꯑꯐꯥꯏ ꯇꯧꯕꯒꯤ ꯋꯥꯅꯤ꯫ ꯂꯥꯛꯑꯣ, ꯂꯥꯛꯑꯣ꯫" ꯑꯁꯨꯝꯅ ꯍꯥꯏꯅꯔꯗꯨꯅ ꯔꯕꯤ, ꯄꯨꯔꯅꯤꯃꯥ ꯑꯃꯗꯤ ꯃꯈꯣꯏꯒꯤ ꯃꯆꯥꯅꯨꯄꯤ ꯊꯥꯏꯕꯦꯝꯃ ꯑꯃꯗꯤ ꯃꯆꯥꯅꯨꯄꯥ ꯖꯦꯀꯤ ꯃꯈꯣꯏ ꯄꯨꯟꯅ ꯂꯥꯛꯂꯤ꯫ ꯑꯣꯛꯇꯣ ꯑꯗꯨ ꯇꯣꯡꯗꯨꯅ ꯁꯨꯝ ꯂꯥꯛꯄꯅ ꯔꯕꯤꯅ ꯍꯤꯡꯈꯣꯜ ꯂꯩꯔꯤꯕ ꯂꯩꯀꯥꯏ ꯑꯗꯨ ꯌꯧꯁꯤꯜꯂꯛꯂꯤ꯫ ꯃꯗꯨꯒꯤ ꯃꯇꯨꯡ ꯔꯕꯤ ꯑꯃꯗꯤ ꯑꯣꯛꯇꯣ ꯗ꯭ꯔꯥꯏꯚꯔ ꯑꯃꯗꯤ ꯌꯨꯝ ꯑꯗꯨꯕꯨ ꯁꯥꯒꯗꯧꯔꯤꯕ ꯌꯨꯝ ꯁꯥꯕ ꯑꯣꯖꯥ, ꯌꯨꯝ ꯁꯥꯕ ꯃꯤ, ꯃꯈꯣꯏ ꯂꯣꯏꯅꯃꯛ ꯃꯐꯝ ꯑꯗꯨꯗ ꯊꯨꯡꯂꯔꯦ꯫ ꯃꯗꯨꯒꯤ ꯃꯇꯨꯡ ꯂꯥꯏ ꯇꯤꯟ ꯈꯨꯔꯨꯝꯕ ꯑꯃꯗꯤ ꯋꯥ ꯅꯨꯡ ꯌꯥꯟꯕ ꯑꯃꯗꯤ ꯋꯥꯁꯤꯡ ꯍꯣꯟꯖꯜꯂꯛꯄ ꯑꯁꯤꯅꯆꯤꯡꯕ ꯊꯕꯛ ꯀꯌꯥ ꯑꯃ ꯄꯥꯡꯊꯣꯛꯄ ꯍꯧꯈ꯭ꯔꯦ꯫ ꯃꯇꯧ ꯑꯁꯨꯝꯅ ꯔꯕꯤꯅ ꯌꯨꯝ ꯑꯃ ꯃꯐꯝ ꯑꯗꯨꯗ ꯁꯥꯗꯨꯅ ꯍꯤꯡꯈꯣꯜ ꯑꯗꯨꯗ ꯈꯨꯂꯤꯡꯗꯨꯅ ꯂꯩꯔꯦ ꯍꯥꯏꯕꯁꯤ ꯄꯥꯎ ꯇꯥꯕꯗ ꯂꯩꯀꯥꯏ ꯑꯗꯨꯒꯤ ꯃꯤꯁꯤꯡ ꯅꯣꯡꯃ ꯀꯥꯡꯗꯅ ꯌꯦꯡꯕ ꯑꯗꯨꯃꯛ ꯂꯥꯛꯂꯤ꯫ ꯌꯨꯝ ꯁꯥꯕꯗꯨꯁꯨ ꯀꯨꯏꯍꯧꯗꯦ, ꯖꯔ ꯖꯔ ꯑꯗꯨꯃꯛ ꯂꯣꯏꯁꯤꯜꯂꯛꯂꯤ꯫ ꯍꯧꯖꯤꯛꯇꯤ ꯋꯥꯅ ꯃꯈꯣꯡ ꯑꯣꯏꯗꯨꯅ ꯁꯥꯔꯤꯕ ꯌꯨꯝ ꯑꯗꯣ ꯆꯤꯡꯗꯨꯅ ꯀꯣꯏꯁꯟꯕꯁꯨ ꯂꯣꯏꯔꯦ, ꯃꯊꯛ ꯀꯨꯞꯄꯁꯨ ꯂꯣꯏꯁꯤꯜꯂꯛꯂꯦ꯫ ꯍꯧꯖꯤꯛꯇꯤ ꯌꯨꯝ ꯍꯣꯡꯖꯤꯟꯒꯗꯕ ꯅꯨꯃꯤꯠ ꯑꯗꯨ ꯈꯛꯇꯃꯛ ꯉꯥꯏꯔꯛꯂꯦ꯫ ꯅꯨꯃꯤꯠꯁꯦ ꯌꯨꯝ ꯍꯣꯡꯖꯤꯟꯒꯗꯕ ꯅꯨꯃꯤꯠꯅꯤ꯫" ꯔꯕꯤ ꯃꯍꯥꯛꯀꯤ ꯃꯆꯥꯁꯤꯡ ꯑꯃꯗꯤ ꯂꯩꯔꯝꯂꯤꯕ ꯃꯌꯥꯝꯁꯤꯡ ꯑꯗꯨꯒ ꯂꯣꯏꯅꯅ ꯀꯥꯏꯅ ꯕꯤꯗꯥꯏ ꯄꯤꯔꯝꯂꯕ ꯃꯇꯨꯡꯗ, ꯑꯣꯛꯇꯣ ꯑꯃꯗ ꯃꯈꯣꯏꯒꯤ ꯄꯨꯒꯗꯕ ꯄꯣꯠꯂꯝ ꯆꯩꯔꯝ ꯄꯨꯝꯅꯃꯛ ꯍꯣꯟꯖꯤꯜꯂꯗꯨꯅ ꯃꯈꯣꯏꯅ ꯅꯧꯅ ꯁꯥꯒꯠꯂꯤꯕ ꯌꯨꯝ ꯑꯗꯨꯗ ꯂꯥꯛꯂꯤ꯫ ꯃꯇꯧ ꯑꯁꯨꯝꯅ ꯇꯧꯗꯨꯅ ꯃꯥꯏꯕ ꯄꯥꯟꯖꯤ ꯇꯥꯟꯅꯔꯕ ꯃꯇꯨꯡꯗ ꯌꯨꯝ ꯆꯪꯂꯦ꯫ ꯑꯣꯟꯊꯣꯛꯄ ꯍꯥꯏꯕꯗꯨꯅꯤ, ꯃꯈꯣꯏꯅ ꯌꯨꯝ ꯆꯪꯕꯒꯤ ꯅꯦꯠꯂꯨꯔꯤꯕ ꯑꯃꯥꯏꯕꯗꯨꯁꯨ ꯀꯌꯥ ꯍꯦꯟꯅ ꯍꯩꯇꯕ ꯃꯥꯏꯕꯅꯔ ꯀꯔꯤꯅꯣ ꯈꯪꯗꯦ, ꯌꯨꯝ ꯑꯗꯨꯒꯤ ꯃꯇꯥꯡꯗ, ꯍꯤꯡꯈꯣꯜ ꯑꯗꯨꯒꯤ ꯃꯇꯥꯡꯗ ꯀꯔꯤꯁꯨ ꯑꯍꯦꯟꯕ ꯀꯔꯤꯁꯨ ꯍꯥꯏꯔꯝꯗꯦ꯫ ꯃꯥꯒꯤ ꯑꯣꯏꯕ ꯇꯧꯐꯝ ꯊꯣꯛꯄ ꯈꯔ, ꯌꯨꯝ ꯆꯪꯕꯗ ꯁꯣꯟꯒꯗꯕ ꯂꯩꯋꯥ ꯇꯤꯟꯋꯥ ꯈꯔ ꯁꯣꯜꯂꯝꯂꯒ ꯑꯗꯨꯃꯛ ꯆꯠꯈ꯭ꯔꯦ꯫ ꯔꯕꯤ, ꯄꯨꯔꯅꯤꯃꯥ, ꯊꯥꯏꯕꯦꯝꯃ ꯑꯃꯗꯤ ꯖꯦꯀꯤ, ꯃꯈꯣꯏ ꯄꯨꯟꯅ ꯃꯔꯤ ꯌꯨꯝ ꯑꯗꯨꯗ ꯑꯍꯤꯡ ꯂꯦꯛꯇꯨꯅ ꯂꯩꯕ ꯍꯧꯈꯤ꯫ ꯌꯨꯝ ꯑꯗꯨꯗ ꯆꯪꯕ ꯂꯩꯕ ꯑꯍꯥꯟꯕ ꯅꯨꯃꯤꯠꯅꯤ꯫ ꯅꯨꯃꯤꯠꯁꯦ ꯃꯈꯣꯏ ꯌꯥꯝꯅ ꯍꯔꯥꯎꯈꯤ꯫ ꯅꯨꯃꯤꯗꯥꯡ ꯑꯗꯨꯁꯨ ꯑꯍꯥꯎꯕ ꯏꯟꯁꯥꯡ ꯊꯣꯡꯗꯨꯅ ꯌꯥꯝꯅ ꯅꯨꯡꯉꯥꯏꯅ ꯅꯣꯛꯈꯤꯗꯨꯅ ꯇꯪꯗꯨ ꯂꯩꯇꯥꯕ ꯄꯨꯟꯁꯤ ꯑꯃꯗ ꯍꯤꯡꯂꯦ ꯍꯥꯏꯕꯒꯤ ꯃꯇꯥꯒꯨꯝ ꯌꯥꯝꯅ ꯅꯨꯡꯉꯥꯏꯅ ꯂꯩꯔꯤ꯫ ꯑꯗꯨꯒ ꯃꯈꯣꯏꯒ ꯄꯨꯟꯅ ꯂꯩꯃꯤꯟꯅꯔꯝꯕ ꯑꯥꯗ ꯂꯩꯍꯧꯔꯤꯕꯁꯤꯡ ꯑꯗꯨꯒꯤꯁꯨ ꯈꯟꯗꯕꯗꯤ ꯅꯠꯇꯦ꯫ ꯃꯇꯧ ꯑꯁꯨꯝꯅ ꯇꯧꯗꯨꯅ ꯃꯈꯣꯏ ꯑꯗꯨꯃꯛ ꯇꯨꯝꯅꯈ꯭ꯔꯦ꯫ ꯔꯕꯤꯗꯤ ꯊꯕꯛ ꯋꯥꯔꯨꯕꯒ ꯀꯔꯤꯒ ꯑꯗꯨꯃꯛ ꯇꯨꯝꯊꯈ꯭ꯔꯦ꯫ ꯄꯨꯔꯅꯤꯃꯥꯁꯨ ꯑꯗꯨꯃꯛ ꯉꯥꯏ꯫ ꯑꯗꯨꯕꯨ ꯊꯥꯏꯕꯦꯝꯃ ꯑꯃꯗꯤ ꯖꯦꯀꯤꯗꯤ ꯃꯈꯣꯏꯗꯤ ꯍꯔꯥꯎꯒꯨꯝ ꯀꯔꯤꯒꯨꯝ ꯇꯨꯝꯊꯕ ꯏꯌꯥ ꯌꯥꯗꯦ꯫ ꯃꯣꯕꯥꯏꯜ ꯐꯣꯟ ꯑꯗꯨ ꯃꯦꯠꯇꯨꯅ ꯌꯥꯝꯅ ꯅꯨꯡꯉꯥꯏꯅ ꯑꯁꯤꯒꯨꯝꯃꯥꯏꯅ ꯃꯥꯒꯤ ꯃꯥꯒꯤ ꯀꯥꯗ ꯂꯩꯖꯕꯒꯥꯏꯁꯦ ꯐꯪꯂꯨꯗ꯭ꯔꯕꯅꯤ ꯍꯥꯏꯗꯨꯅ ꯌꯥꯝꯅ ꯅꯨꯡꯉꯥꯏꯕ ꯑꯁꯥ ꯑꯃꯗ ꯐꯣꯟ ꯃꯦꯠꯇꯨꯅ ꯂꯩꯔꯤ꯫ ꯑꯗꯨꯃ ꯂꯩꯔꯝꯕꯗꯒꯤ ꯖꯦꯀꯤꯗꯤ ꯑꯗꯨꯃꯛ ꯇꯨꯝꯊꯈ꯭ꯔꯦ꯫ ꯊꯥꯏꯕꯦꯝꯃꯗꯤ ꯍꯧꯖꯤꯛꯁꯨ ꯇꯨꯝꯗ꯭ꯔꯤ꯫ ꯃꯇꯧ ꯑꯁꯨꯝꯅ ꯊꯥꯏꯕꯦꯝꯃꯅ ꯐꯦꯁꯕꯨꯛ ꯄꯥꯏꯗꯨꯅ ꯁꯨꯝ ꯂꯩꯔꯤꯉꯩꯗ ꯀꯅꯥꯒꯨꯝꯕ ꯑꯃ ꯌꯨꯝꯒꯤ ꯌꯦꯅꯈꯥꯗ ꯗꯨꯡ ꯗꯨꯡ ꯆꯠꯈꯤꯕꯒꯤ ꯈꯣꯟꯖꯦꯜ ꯑꯃ ꯇꯥꯏ꯫ ꯊꯥꯏꯕꯦꯝꯃꯗꯣ "ꯀꯩꯅꯣꯅꯦꯍꯦ?" ꯍꯥꯏꯗꯨꯅ ꯋꯥꯈꯜ ꯉꯥꯏꯍꯥꯛꯇꯪ ꯈꯜꯂꯤ꯫ ꯑꯁꯨꯃꯥꯏꯅ ꯑꯃꯝ ꯑꯊꯦꯡꯗ ꯗꯨꯡ ꯗꯨꯡ ꯆꯠꯄ ꯈꯣꯠꯄ, ꯄꯦꯔꯦꯛ ꯄꯔꯥꯛ ꯂꯥꯎꯕꯁꯤꯗꯤ ꯇꯠꯇꯅ ꯑꯗꯨꯃꯛ ꯊꯦꯡꯅꯔꯦ, ꯃꯤꯌꯥꯝ ꯂꯩꯕ ꯃꯔꯛꯇ ꯂꯩꯔꯛꯄꯅꯤꯅ꯫ ꯊꯣꯏꯅ ꯍꯦꯟꯅ ꯈꯟꯖꯜꯂꯨꯗꯦ, ꯑꯗꯨꯃꯛ ꯃꯥꯒꯤ ꯇꯧꯒꯗꯕ ꯊꯕꯛ ꯑꯗꯨꯗ ꯃꯥꯏ ꯑꯣꯟꯁꯤꯜꯂꯤ꯫ ꯑꯗꯨꯃ ꯂꯩꯔꯤꯉꯩ ꯏꯈꯪ ꯈꯪꯍꯧꯗꯅ ꯑꯃꯨꯛꯀꯁꯨ ꯗꯨꯡ ꯗꯨꯡ ꯂꯥꯎꯅ ꯆꯠꯈꯤ꯫ ꯍꯟꯗꯛꯃꯨꯛꯇꯤ ꯊꯥꯏꯕꯦꯝꯃꯗꯣ ꯀꯩꯅꯣꯝꯃ ꯈꯜꯂꯛꯂꯤ꯫ "ꯀꯔꯤꯅꯣꯗ? ꯃꯐꯝ ꯑꯁꯤꯗꯕꯨ ꯀꯗꯥꯏꯗꯒꯤ ꯃꯤꯅꯣ ꯂꯥꯛꯀꯗꯣꯏꯁꯤꯕꯣ? ꯋꯥꯈꯜ ꯑꯁꯤ ꯈꯟꯅ ꯈꯟꯅ ꯃꯄꯥꯟ ꯊꯣꯛꯂꯒ ꯌꯦꯡꯂꯨꯁꯤꯔꯥ ꯍꯥꯏꯗꯨꯅ ꯈꯜꯂꯤ, ꯑꯗꯨꯕꯨ ꯃꯁꯥꯗ ꯑꯀꯤꯕꯁꯨ ꯐꯥꯎꯔꯤ꯫ ꯑꯗꯨꯝꯅ ꯑꯁꯨꯝ ꯂꯩꯔꯝꯕꯗꯒꯤ ꯊꯥꯏꯕꯦꯝ ꯑꯗꯣ ꯍꯩꯅꯔꯛꯇ꯭ꯔꯗꯨꯅ ꯃꯍꯥꯛ ꯐꯩꯖꯨꯞ ꯆꯤꯡꯈꯠꯇꯨꯅ ꯑꯗꯨꯃꯛ ꯇꯨꯝꯈ꯭ꯔꯦ꯫ ꯃꯊꯪꯒꯤ ꯑꯌꯨꯛꯅꯤ꯫ ꯄꯨꯔꯅꯤꯃꯥꯅ ꯑꯌꯨꯛ ꯉꯟꯇꯥ ꯍꯧꯒꯠꯂꯛꯄꯗ ꯃꯈꯣꯏꯒꯤ ꯏꯪꯈꯣꯜ ꯑꯗꯨꯗ ꯑꯉꯧꯕ ꯂꯩꯆꯤꯜ ꯃꯄꯩ ꯃꯄꯩ ꯊꯥꯖꯤꯜꯂꯤꯕꯗꯣ ꯄꯨꯔꯅꯤꯃꯥꯅ ꯎꯏ꯫ ꯑꯇꯣꯞꯄ ꯃꯤꯁꯤꯡꯒꯤ ꯏꯪꯈꯣꯜꯗꯗꯤ ꯑꯗꯨꯒꯨꯃꯥꯏꯅ ꯀꯔꯤꯃꯠꯇ ꯇꯧꯗꯦ꯫ ꯄꯨꯔꯅꯤꯃꯥꯅ ꯃꯩꯈꯨ ꯈꯨꯔꯤꯕ꯭ꯔꯥ ꯅꯠꯇ꯭ꯔꯒꯅ ꯂꯩꯆꯤꯟ ꯊꯥꯔꯤꯕ꯭ꯔꯥ ꯁꯤꯕꯨ ꯍꯥꯏꯗꯨꯅ ꯑꯁꯨꯝ ꯆꯪꯁꯤꯜꯂꯤ꯫ ꯑꯗꯨꯕꯨ ꯃꯃꯤ ꯁꯥꯃꯤ ꯑꯗꯨꯃꯛ ꯃꯥꯡꯈ꯭ꯔꯤ ꯅꯛꯁꯤꯜꯂꯨꯕꯗ꯫ ꯃꯗꯨꯒꯤ ꯃꯇꯨꯡ ꯄꯨꯔꯅꯤꯃꯥꯅ ꯏꯪꯈꯣꯜꯗ ꯀꯣꯏꯆꯠ ꯆꯠꯂꯒ ꯂꯩꯔꯤꯕꯗꯣ ꯔꯕꯤꯅ ꯑꯃꯨꯛ ꯍꯧꯒꯠꯂꯛꯄꯗ ꯎꯔꯤ꯫ ꯔꯕꯤꯅ ꯃꯇꯣꯝꯇ ꯈꯜꯂꯤ, "ꯀꯔꯤꯅꯣ ꯑꯁꯤꯅ ꯏꯪꯈꯣꯜ ꯑꯁꯤꯗ ꯀꯣꯏꯆꯠ ꯆꯠꯂꯤꯕꯁꯤꯅ?" ꯑꯁꯨꯝꯅ ꯍꯥꯏꯔꯒ ꯔꯕꯤꯅ ꯄꯨꯔꯅꯤꯃꯥ ꯇꯥꯅꯅꯕ, "ꯀꯔꯤꯅꯣ ꯑꯗꯨꯗ ꯀꯣꯏꯆꯠ ꯆꯠꯂꯤꯕꯗꯨꯕꯨ?" ꯍꯥꯏꯗꯨꯅ ꯂꯥꯎꯔꯛꯏ꯫ ꯄꯨꯔꯅꯤꯃꯥꯗꯣ ꯃꯃꯥꯏ ꯑꯗꯣ ꯐꯠ ꯂꯩꯊꯣꯛꯇꯨꯅ ꯔꯕꯤꯗ ꯌꯦꯡꯂꯛꯏ, ꯑꯗꯨꯒ ꯁ꯭ꯋꯥꯏꯗ ꯂꯩꯆꯤꯜ ꯈꯔ ꯄꯥꯏꯔꯒ ꯂꯩꯈꯤꯕ ꯑꯗꯨ ꯌꯦꯡꯉꯝꯕꯅꯤꯗ꯫ ꯔꯕꯤ ꯅꯣꯛꯂꯒ, "ꯂꯩꯆꯤꯜꯗꯨꯕꯨ ꯅꯃꯅꯥꯛꯀ ꯆꯪꯁꯤꯜꯂꯒ ꯌꯦꯡꯂꯤꯕꯅꯤꯅꯦ, ꯎꯔꯅꯤ, ꯎꯔꯅꯤ ꯑꯗꯨꯗꯤ꯫" ꯑꯁꯨꯝꯅ ꯍꯥꯏꯔꯒ ꯔꯕꯤꯁꯨ ꯄꯨꯔꯅꯤꯃꯥꯒꯤ ꯃꯅꯥꯛꯇ ꯆꯪꯁꯤꯜꯂꯛꯏ꯫ ꯃꯃꯥꯒ ꯃꯄꯥꯒꯅ ꯂꯥꯎꯅꯕꯗꯨ ꯇꯥꯕꯗ ꯊꯥ ꯏꯕꯦꯝꯃ ꯑꯃꯗꯤ ꯖꯦꯀꯤꯁꯨ ꯍꯧꯒꯠꯂꯛꯂꯤ꯫ ꯃꯈꯣꯏꯁꯨ ꯑꯌꯨꯛ ꯑꯉꯟꯕ ꯑꯗꯨꯗ ꯃꯈꯣꯏꯒꯤ ꯍꯤꯡꯈꯣꯜ ꯑꯗꯨꯕꯨ ꯌꯦꯡꯖꯔꯤ꯫ ꯉꯁꯤꯗꯤ ꯃꯍꯧꯁꯥꯒ ꯏꯃꯥꯟ ꯃꯥꯟꯅꯗꯕ ꯃꯈꯣꯏꯒꯤ ꯋꯥꯈꯜꯗ ꯑꯅꯧꯕ ꯃꯉꯥꯜ ꯑꯃ ꯂꯥꯛꯄꯒꯨꯝ ꯇꯧꯖꯔꯤ꯫ ꯑꯌꯨꯛꯀꯤ ꯏꯪꯅ ꯃꯦꯡꯅ ꯊꯣꯔꯛꯂꯤꯕ ꯅꯨꯃꯤꯠꯀꯤ ꯃꯉꯥꯜꯅ ꯐꯨꯕꯗ ꯃꯈꯣꯏꯒꯤ ꯍꯤꯡꯈꯣꯜ ꯑꯗꯣ ꯇꯉꯥꯡ ꯇꯉꯥꯡꯂꯤ꯫ ꯃꯇꯝ ꯑꯗꯨꯗ ꯊꯥꯏꯕꯦꯝꯃꯅ ꯃꯥꯒꯤ ꯃꯄꯥꯕꯨꯡ ꯔꯕꯤꯗ, "ꯍꯧꯖꯤꯛꯇꯤ ꯑꯩꯈꯣꯏ ꯌꯨꯝ ꯑꯁꯤꯗ ꯂꯩꯔꯒꯗꯕꯅꯤꯅ ꯃꯐꯝ ꯑꯁ꯭ꯋꯥꯏꯗ ꯂꯩꯕ ꯑꯅꯛꯄ ꯒꯣꯚꯔꯟꯃꯦꯟꯠꯀꯤ ꯑꯣꯏꯕ ꯁ꯭ꯀꯨꯜ ꯑꯃꯗ ꯑꯩꯈꯣꯏꯁꯨ ꯂꯥꯏꯔꯤꯛ ꯇꯝꯃꯒꯦ" ꯍꯥꯏꯔꯤ꯫ ꯃꯇꯝ ꯑꯗꯨꯗ ꯔꯕꯤꯅ, "ꯑꯩꯁꯨ ꯃꯗꯨ ꯈꯜꯂꯒ ꯂꯩꯔꯝꯂꯤꯕꯅꯤ꯫ ꯑꯗꯨꯅ ꯍꯟꯗꯛꯀꯤꯗꯤ ꯆꯍꯤ ꯂꯣꯏꯁꯤꯜꯂꯛꯀꯗꯧꯔꯦ꯫ ꯑꯗꯨꯅ ꯃꯊꯪꯒꯤ ꯆꯍꯤ ꯄꯥꯟꯈꯠꯂꯛꯄꯗ ꯑꯣꯏꯅ ꯅꯣꯏꯒꯤ ꯁ꯭ꯀꯨꯜꯗꯣ ꯇꯝꯅꯅꯕ ꯇꯧꯔꯣ꯫ ꯃꯗꯨꯒꯤ ꯂꯥꯏꯔꯤꯛ ꯂꯥꯏꯁꯨꯒꯤ ꯀꯔꯤꯒꯤ ꯑꯩꯅ ꯂꯣꯏꯅꯃꯛ ꯁꯤꯜꯂꯕꯅꯤ꯫" ꯋꯥꯐꯝ ꯑꯗꯨ ꯇꯥꯕꯗ ꯊꯥꯏꯕꯦꯝꯃ ꯌꯥꯝꯅ ꯍꯔꯥꯎꯖꯩ, ꯖꯦꯀꯤꯁꯨ ꯍꯔꯥꯎꯖꯩ꯫ ꯑꯁꯨꯝꯅ ꯃꯈꯣꯏ ꯄꯨꯟꯅ ꯍꯤꯡꯈꯣꯜ ꯑꯗꯨꯗ ꯂꯩꯔꯤꯉꯩ ꯑꯍꯜ ꯑꯃ ꯆꯪꯁꯤꯜꯂꯛꯏ꯫ ꯑꯍꯜ ꯑꯗꯨꯅ ꯊꯣꯡꯒꯥꯜꯂꯣꯝꯗ ꯆꯪꯁꯤꯜꯂꯛꯂꯒ ꯃꯈꯣꯏ ꯏꯃꯨꯡ ꯃꯅꯨꯡ ꯄꯨꯟꯅ ꯂꯩꯕꯗꯨ ꯎꯔꯒ ꯂꯥꯞꯇꯛꯅ ꯌꯦꯡꯂꯒ ꯑꯗꯨꯃꯛ ꯂꯩꯔꯤ꯫ ꯑꯍꯜ ꯑꯃꯅ ꯂꯦꯞꯂꯒ ꯌꯦꯡꯂꯒ ꯂꯩꯔꯤꯕꯗꯨ ꯔꯕꯤꯅ ꯎꯔꯗꯨꯅ ꯑꯍꯜ ꯑꯗꯨꯗ, "ꯈꯨꯔꯥꯏ ꯏꯕꯨꯡꯉꯣ, ꯀꯔꯤ ꯇꯥꯛꯄꯤꯒꯗꯕꯅꯣ?" ꯍꯥꯏꯗꯨꯅ ꯍꯪꯉꯤ꯫ ꯂꯩꯔꯝꯂꯤꯕ ꯄꯨꯔꯅꯤꯃꯥ, ꯊꯥꯏꯕꯦꯝꯃ, ꯖꯦꯀꯤꯁꯨ ꯑꯍꯜ ꯑꯗꯣꯝꯗ ꯌꯦꯡꯂꯛꯏ꯫ ꯃꯇꯝ ꯑꯗꯨꯗ ꯑꯍꯜ ꯑꯗꯨꯗꯤ ꯊꯣꯡꯒꯥꯜ ꯑꯗꯨꯗ ꯑꯗꯨꯃꯛ ꯂꯦꯞꯄꯒ ꯂꯩ, ꯆꯪꯂꯛꯇꯦ꯫ ꯃꯇꯝ ꯑꯗꯨꯗ ꯔꯕꯤꯅ, "ꯍꯩ, ꯍꯩ, ꯅꯈꯣꯏ ꯅꯈꯣꯏꯅ ꯇꯧꯒꯗꯕ ꯊꯕꯛ ꯇꯧꯅꯔꯨꯔꯣ, ꯆꯠꯂꯨ꯫" ꯑꯁꯨꯝꯅ ꯇꯥꯟꯁꯤꯟꯈ꯭ꯔꯒ ꯔꯕꯤ ꯑꯍꯜ ꯑꯗꯨꯒꯤ ꯃꯅꯥꯛꯇ ꯆꯪꯁꯤꯜꯂꯛꯂꯒ, "ꯈꯨꯔꯥ, ꯀꯩ ꯂꯩꯒꯦ ꯈꯨꯔꯥ? ꯑꯩꯈꯣꯏꯗ ꯑꯗꯨꯛ ꯃꯨꯟꯅ ꯌꯦꯡꯕꯤꯔꯤꯕꯗꯨꯕꯨ?" ꯑꯍꯜ ꯑꯗꯨꯅ ꯔꯕꯤꯗ ꯃꯨꯟꯅ ꯌꯦꯡꯂꯒ, "ꯏꯕꯨꯡꯉꯣꯕꯨ ꯌꯨꯝ ꯑꯁꯤꯗ ꯂꯩꯔꯒꯗꯕ꯭ꯔꯣ?" "ꯍꯣꯏ ꯈꯨꯔꯥ, ꯂꯩꯔꯒꯗꯕꯅꯤ꯫ ꯌꯨꯝ ꯑꯁꯤ ꯑꯩꯅ ꯂꯩꯖꯍꯧꯔꯕꯅꯤ꯫" "ꯑꯣ, ꯃꯃꯜꯗꯤ ꯀꯌꯥꯗ ꯂꯩꯔꯤꯕ?" "ꯂꯨꯄꯥ 50,000ꯗ ꯂꯩꯖꯕꯅꯤ꯫" "ꯂꯨꯄꯥ 50,000? ꯂꯦꯝꯅ ꯄꯤꯔꯕ ꯐꯥꯎꯕꯗ ꯄꯥꯝꯗ꯭ꯔꯕ ꯏꯪꯈꯣꯜ ꯑꯁꯤ ꯅꯈꯣꯏꯅ ꯑꯗꯨꯛ ꯌꯥꯝꯕ ꯄꯩꯁꯥꯗ ꯂꯧꯔꯤꯕꯅꯤꯅꯦ꯫ ꯅꯨꯡꯉꯥꯏ ꯅꯨꯡꯉꯥꯏꯅ ꯄꯥꯜꯂꯨꯀꯣ꯫" ꯑꯍꯜ ꯑꯗꯨ ꯆꯠꯈꯤꯒꯦ ꯇꯧꯔꯛꯄꯗ ꯔꯕꯤꯅ, "ꯈꯨꯔꯥ, ꯑꯃꯨꯛꯇ ꯉꯥꯏꯕꯤꯈꯣ꯫ ꯀꯔꯤꯅꯣ ꯈꯨꯔꯥꯅ ꯍꯥꯏꯕꯤꯔꯤꯗꯨꯕꯨ? ꯂꯦꯝꯅ ꯄꯤꯕ ꯐꯥꯎꯕꯗ ꯄꯥꯝꯗ꯭ꯔꯕ ꯏꯪꯈꯣꯜ ꯍꯥꯏꯔꯤꯕꯁꯤꯕꯨ, ꯃꯁꯤꯒꯤ ꯏꯪꯈꯣꯜ ꯑꯁꯤꯕꯨ ꯀꯩꯗꯧꯒꯦ ꯈꯨꯔꯥ?" "ꯑꯥꯏ, ꯏꯪꯈꯣꯜ ꯑꯁꯤꯕꯨ ꯏꯆꯝ ꯆꯝꯕ ꯏꯪꯈꯣꯜ ꯅꯠꯇꯦꯅꯦ꯫ ꯀꯩꯅꯣꯅꯤ, ꯏꯪꯈꯣꯜ ꯑꯁꯦ ꯂꯝꯂꯦꯝ ꯑꯣꯏꯅ ꯁꯨꯝ ꯂꯩꯕ, ꯄꯣꯠ ꯆꯩ ꯑꯃꯈꯛ ꯊꯥꯔꯁꯨ ꯃꯍꯩ ꯃꯔꯣꯡ ꯆꯨꯝꯗꯕ, ꯑꯗꯨꯒꯤ ꯁꯨꯝ ꯍꯥꯏꯕꯒꯤ ꯋꯥꯅꯤ꯫ ꯑꯩ ꯆꯠꯂꯦ, ꯆꯠꯂꯦ꯫" ꯔꯕꯤ, ꯑꯍꯜ ꯑꯗꯨꯅ ꯉꯥꯡꯉꯝꯂꯤꯕ ꯃꯃꯩ ꯃꯀꯣꯛ ꯁꯝꯅꯗ꯭ꯔꯕ ꯋꯥꯐꯝꯁꯤꯡ ꯑꯗꯣ ꯀꯔꯤꯅꯣ ꯈꯟꯗꯨꯅ ꯂꯩꯍꯧꯔꯤ꯫ ꯔꯕꯤꯅ ꯃꯇꯣꯝꯇ ꯍꯥꯏꯖꯩ, "ꯀꯔꯤ ꯑꯍꯜꯅꯣꯅꯦ? ꯉꯥꯎꯔꯛꯂꯕ꯭ꯔꯥ ꯀꯔꯤꯅꯣ? ꯏꯪꯈꯣꯜ ꯑꯁꯤ ꯃꯑꯣꯡ ꯃꯔꯤꯟ ꯇꯥꯗꯕ ꯏꯪꯈꯣꯜ ꯑꯃꯒꯨꯝꯅꯁꯨ ꯉꯥꯡ, ꯑꯗꯨꯒ ꯐꯠ ꯂꯩꯊꯣꯛꯂꯒ ꯃꯅꯥ ꯃꯁꯤꯡ ꯌꯥꯝꯅ ꯃꯍꯩ ꯃꯔꯣꯡ ꯆꯨꯝꯗꯦ ꯍꯥꯏꯗꯅ ꯂꯥꯎꯔꯝꯂꯒ ꯑꯃꯨꯛ ꯆꯠꯈ꯭ꯔꯦ꯫ ꯀꯥꯟꯅꯕ ꯅꯠꯇꯦꯗ꯫" ꯔꯕꯤ ꯋꯥꯈꯜ ꯑꯁꯤ ꯈꯜꯂꯒ ꯌꯨꯝꯂꯣꯝꯗ ꯄꯔꯞ ꯄꯔꯞ ꯆꯪꯂꯛꯏ꯫ ꯃꯇꯝ ꯑꯗꯨꯗ ꯔꯕꯤꯅ ꯆꯪꯂꯛꯄꯗ ꯑꯣꯟꯊꯣꯛꯄ ꯑꯃ ꯎꯔꯤ꯫ ꯃꯗꯨꯗꯤ ꯃꯈꯣꯏꯒꯤ ꯌꯨꯝꯒꯤ ꯃꯅꯤꯡꯂꯣꯝꯗ ꯆꯥꯎꯔꯕ ꯍꯨꯏ ꯑꯃꯅ ꯍꯧꯗꯣꯡ ꯑꯃꯕꯨ ꯂꯨꯁꯝꯗ ꯂꯥꯛꯂꯒ ꯍꯥꯏꯗꯠꯂꯒ ꯍꯥꯠꯇꯣꯛꯂꯕ ꯃꯇꯨꯡꯗ ꯆꯤꯛꯑꯒ ꯆꯦꯜꯂꯒ ꯆꯦꯟꯈ꯭ꯔꯤꯕꯗꯨ ꯔꯕꯤꯅ ꯎꯍꯧꯔꯤ꯫ ꯃꯗꯨ ꯎꯕꯗ ꯔꯕꯤꯅ, "ꯍꯩ, ꯀꯗꯥꯏꯗꯒꯤ ꯍꯨꯏꯅꯣꯅꯦ ꯑꯁꯤꯕꯣ? ꯍꯩꯃꯥ, ꯍꯧꯗꯣꯡ ꯑꯁꯤ ꯍꯥꯏꯒꯠꯂꯒ ꯍꯥꯠꯈ꯭ꯔꯦꯅꯦ ꯇꯧꯔꯤꯁꯦ!" ꯍꯥꯏꯗꯨꯅ ꯃꯅꯤꯡꯂꯣꯝꯗ ꯄꯔꯞ ꯄꯔꯞ ꯆꯦꯜꯂꯛꯏ꯫ ꯑꯗꯨꯕꯨ ꯍꯨꯏ ꯑꯗꯨꯗꯤ ꯑꯗꯨꯃꯛ ꯑꯊꯥꯞꯄꯗ ꯆꯦꯟꯈ꯭ꯔꯦ꯫ ꯋꯥꯔꯛ ꯎꯔꯛ ꯐꯥꯎꯗꯨꯅ ꯆꯦꯟꯁꯤꯟꯈꯤꯕꯅ ꯒ꯭ꯌꯥꯟ ꯃꯦꯟ ꯑꯃꯠꯇ ꯇꯥꯍꯧꯗ꯭ꯔꯦ꯫ ꯔꯕꯤꯅ, "ꯑꯣꯟꯊꯣꯛꯄꯅꯤꯗ, ꯑꯉꯝ ꯑꯉꯝꯕ ꯍꯦꯛ ꯍꯥꯠꯅꯩꯗꯀꯣ ꯁꯥ ꯉꯥ ꯍꯥꯏꯁꯦ꯫" ꯑꯁꯨꯝꯅ ꯔꯕꯤ ꯃꯇꯣꯝꯇ ꯉꯥꯡ ꯉꯥꯡꯗꯨꯅ ꯏꯃꯨꯡꯂꯣꯝꯗ ꯆꯪꯂꯛꯏ꯫ ꯃꯇꯝ ꯑꯗꯨꯗ ꯄꯨꯔꯅꯤꯃꯥꯅ, "ꯀꯔꯤꯅꯣ? ꯀꯅꯥꯅꯣ ꯑꯃꯨꯛ ꯂꯥꯎꯅꯔꯤꯗꯨꯅ?" "ꯍꯩ, ꯂꯥꯎꯅꯕ ꯅꯠꯇꯦ꯫ ꯃꯅꯤꯡꯗ ꯍꯧꯗꯣꯡ ꯑꯃ ꯍꯨꯏꯅ ꯂꯨꯁꯝꯗ ꯂꯥꯛꯂꯒ ꯍꯥꯏꯗꯠꯂꯒ ꯍꯥꯠꯇꯣꯛꯄꯗꯨ ꯑꯩꯅ ꯎꯍꯧꯕꯒꯤ ꯋꯥꯅꯤ꯫ ꯑꯗꯨꯒ ꯍꯨꯏ ꯑꯗꯣ ꯑꯁꯣꯝ ꯃꯈꯥꯔꯣꯝꯗ ꯆꯦꯟꯈ꯭ꯔꯦ꯫ ꯋꯥꯔꯛ ꯎꯔꯛ ꯐꯥꯎꯔꯒ ꯆꯦꯟꯈꯤꯕꯗꯨꯅ ꯑꯩꯁꯨ ꯀꯔꯤꯃꯠꯇ ꯍꯦꯛ ꯒ꯭ꯌꯥꯟ ꯇꯥꯍꯧꯗ꯭ꯔꯦ꯫" ꯄꯨꯔꯅꯤꯃꯥꯅ, "ꯑꯁ, ꯁꯥ ꯉꯥ ꯍꯥꯏꯕꯁꯤꯗꯤ ꯑꯗꯨꯅꯤ, ꯑꯉꯝ ꯑꯉꯝ ꯂꯣꯏ ꯆꯥꯅꯕꯅꯤ꯫" "ꯍꯩ, ꯁꯥ ꯉꯥꯗ ꯅꯠꯇꯦ, ꯑꯩꯈꯣꯏ ꯃꯤꯑꯣꯏꯕꯁꯨ ꯑꯉꯝ ꯑꯉꯝ ꯆꯥꯅꯔꯤꯕꯁꯤꯗꯤ꯫ ꯑꯦ, ꯅꯣꯏꯒꯤꯗꯨꯕꯨ ꯆꯥ ꯂꯣꯜꯂꯤꯕ ꯍꯥꯏꯗꯨꯔꯣ?" "ꯃꯥꯅꯦ, ꯃꯥꯅꯦ, ꯁꯦ, ꯁꯤ ꯊꯛꯄꯤꯌꯨꯁꯦ, ꯑꯗꯨꯒꯅꯦ, ꯑꯃꯨꯛꯇꯅꯦ ꯏꯪꯊꯧꯁꯦ꯫" "ꯆꯥ ꯑꯁꯥꯕ ꯊꯛꯑꯒ ꯏꯪꯊꯩ ꯍꯥꯏꯕꯁꯤꯗꯤ ꯅꯪꯅ ꯉꯥꯡꯉꯒ ꯈꯪꯉꯤꯕꯁꯤ ꯉꯥꯏ꯫ ꯍꯩ, ꯑꯩ ꯋꯥ ꯑꯃ ꯍꯥꯏꯒꯦ꯫ ꯁꯨꯃꯥꯏ ꯁꯨꯝ ꯂꯩꯕꯗꯤ ꯌꯥꯕ ꯅꯠꯇꯦ꯫ ꯑꯩꯈꯣꯏꯒꯤ ꯍꯤꯡꯈꯣꯜ ꯂꯩꯔꯦ, ꯌꯨꯝ ꯂꯩꯔꯦ ꯍꯥꯏꯗꯅ ꯑꯩꯈꯣꯏꯒꯤ ꯇꯪꯗꯨ ꯂꯩꯇꯥꯕ ꯄꯨꯟꯁꯤ ꯑꯃ ꯍꯤꯡꯂꯦ ꯍꯥꯏꯕꯗꯨꯗꯤ ꯂꯥꯟꯒꯅꯤ꯫ ꯁꯨꯗ꯭ꯔꯕꯗꯤ ꯑꯃꯨꯛ ꯋꯥꯔꯛꯀꯗꯧꯔꯤꯕꯅꯤ꯫ ꯑꯗꯨꯅ ꯑꯩ ꯍꯌꯦꯡꯗꯒꯤꯔꯥ ꯉꯁꯤꯗꯒꯤꯔꯥ ꯑꯃꯨꯛ ꯊꯕꯛ ꯁꯨꯕ ꯍꯧꯔꯒꯅꯤ꯫ ꯀꯨꯏꯅ ꯂꯦꯞꯄꯁꯨ ꯅꯨꯡꯉꯥꯏꯔꯣꯏ꯫ ꯑꯩꯅ ꯍꯦꯛ ꯍꯦꯛ ꯊꯕꯛ ꯁꯨꯕ ꯃꯐꯝꯗꯣ ꯁꯤꯗꯒꯤꯗꯤ ꯈꯔ ꯂꯥꯞꯄꯦ꯫ ꯑꯣꯛꯇꯣꯗ ꯆꯠꯈ꯭ꯔꯒ ꯊꯕꯛꯇꯨ ꯁꯨꯔꯨꯔꯒ ꯑꯃꯨꯛ ꯑꯣꯛꯇꯣꯗ ꯍꯜꯂꯛꯀꯗꯧꯔꯤꯕꯅꯤ꯫ ꯊꯕꯛꯇꯣ ꯂꯣꯏꯁꯤꯜꯂꯒ ꯑꯅꯛꯄ ꯁ꯭ꯋꯥꯏꯗ ꯀꯔꯤ ꯀꯔꯤ ꯁꯨꯕ ꯌꯥꯕ ꯂꯩꯕꯒꯦ ꯍꯥꯏꯕꯗꯨ ꯂꯩꯀꯥꯏꯁꯤꯗ ꯂꯩꯕ ꯑꯍꯜ ꯂꯃꯟꯁꯤꯡ ꯅꯠꯇ꯭ꯔꯒꯁꯨ ꯏꯁꯨꯡ ꯏꯃꯥꯟꯅꯕꯁꯤꯡꯗ ꯍꯪꯅꯔꯒ ꯆꯠꯅꯅꯕ ꯇꯧꯒꯦ꯫ ꯑꯗꯨꯒ ꯅꯈꯣꯏꯁꯨꯅꯦ, ꯀꯔꯤ ꯀꯔꯤꯅꯣ ꯇꯧꯕ ꯌꯥꯕ ꯈꯔ ꯇꯧꯁꯜꯂꯨ꯫ ꯍꯤꯡꯈꯣꯜ ꯑꯁꯨꯛ ꯆꯥꯎꯕ ꯑꯃ ꯂꯩꯔꯒꯅꯦ, ꯏꯍꯥꯡ ꯍꯥꯡꯕꯁꯦ ꯅꯨꯡꯉꯥꯏꯇꯦ꯫ ꯍꯥꯄꯨ ꯃꯩꯁꯤꯡ ꯑꯁꯤ ꯊꯥꯗꯣꯛꯄ ꯂꯣꯏꯔꯦ꯫ ꯍꯤꯡꯈꯣꯜ ꯑꯁꯤꯁꯨꯅꯦ, ꯄꯨꯡ ꯀꯣꯛ ꯀꯣꯛꯂꯦ꯫ ꯏꯟꯖꯤꯟ ꯑꯃ ꯀꯧꯔꯒꯅꯦ, ꯈꯣꯏꯗꯣꯛꯂꯒꯅꯦ, ꯀꯔꯤ ꯀꯔꯤꯅꯣ ꯃꯅꯥ ꯃꯁꯤꯡ ꯈꯔ ꯊꯥꯖꯟꯅꯕ ꯇꯧꯁꯤ꯫ ꯑꯗꯨꯗꯨꯒꯅꯦ, ꯑꯁꯣꯝ ꯋꯥꯡꯃꯗ ꯂꯩꯕ ꯇꯨꯔꯦꯜ ꯑꯁꯤ ꯃꯁꯤ ꯀꯅꯥꯝꯇ ꯊꯛꯅ ꯆꯥꯅꯗ꯭ꯔꯕ ꯃꯥꯜꯂꯤ ꯇꯣꯇꯤ ꯂꯥꯛꯈꯤꯕꯗꯒꯤ꯫ ꯑꯗꯨꯕꯨ ꯑꯩꯈꯣꯏꯗꯤ ꯇꯣꯇꯤ ꯄꯨꯁꯤꯟꯕ ꯉꯝꯗ꯭ꯔꯤꯕꯅꯤꯅꯅꯦ, ꯃꯁꯤꯗꯩꯁꯤꯗ ꯀꯩꯅꯣ ꯇꯧꯁꯤ, ꯈꯨꯗꯥ ꯑꯃ ꯑꯩ ꯁꯦꯝꯒꯦ, ꯑꯗꯨꯗꯨꯒ ꯏꯁꯤꯡ ꯃꯥꯏꯁꯤꯡ ꯁꯣꯛꯅꯅꯕ꯫ ꯔꯕꯤꯅ ꯍꯥꯏꯔꯤꯕꯗꯨ ꯂꯣꯏꯔꯝ ꯂꯣꯏꯐꯥꯠꯇ꯭ꯔꯤꯉꯩꯗ ꯖꯦꯀꯤꯅ, "ꯑꯗꯣ ꯄꯥꯕꯨꯡ, ꯑꯩꯈꯣꯏꯒꯤꯁꯨ ꯏꯂꯦꯛꯇ꯭ꯔꯤꯛ ꯄꯨꯁꯤꯟꯅꯕ ꯇꯧꯁꯤ꯫ ꯃꯣꯕꯥꯏꯜꯁꯤ ꯃꯩ ꯂꯣꯏꯈ꯭ꯔꯕꯗꯤ ꯀꯗꯥꯏꯗꯩ ꯆꯥꯔꯖ ꯇꯧꯅꯤ?" "ꯏꯍꯤ, ꯑꯗꯨꯁꯨ ꯆꯨꯝꯃꯤꯅꯦꯍꯦ꯫ ꯍꯣꯏ, ꯍꯣꯏ, ꯍꯣꯏ꯫ ꯑꯩꯒꯤ ꯏꯃꯥꯟꯅꯕ ꯎꯀꯤꯜ ꯑꯃ ꯂꯩꯕꯗꯨ, ꯃꯥꯒ ꯇꯧꯔꯒ ꯑꯩꯈꯣꯏꯒꯤ ꯁꯤꯒꯤ ꯂꯩꯀꯥꯏ ꯑꯁꯤꯒꯤ ꯃꯦꯝꯕꯔꯒ ꯇꯧꯔꯒꯅꯦ, ꯑꯩ ꯀꯩ ꯀꯩꯅꯣ ꯇꯥꯟꯅꯕ ꯌꯥꯕꯗꯣ ꯇꯥꯟꯅꯔꯒꯦ꯫" ꯑꯁꯨꯝꯅ ꯋꯥꯔꯤ ꯋꯥꯇꯥꯏ ꯈꯔ ꯁꯥꯟꯅꯔꯕ ꯃꯇꯨꯡꯗ ꯃꯥꯒꯤ ꯃꯥꯒꯤ ꯊꯕꯛ ꯂꯣꯏꯅꯃꯛ ꯇꯧꯅꯈ꯭ꯔꯦ꯫ ꯔꯕꯤꯁꯨ ꯊꯕꯛ ꯊꯤꯔꯨꯅꯤ ꯍꯥꯏꯗꯨꯅ ꯆꯠꯈ꯭ꯔꯦ꯫ ꯑꯗꯨꯗꯨꯒ ꯄꯨꯔꯅꯤꯃꯥ, ꯊꯥꯏꯕꯦꯝꯃ ꯑꯃꯗꯤ ꯖꯦꯀꯤ ꯃꯈꯣꯏꯁꯨ ꯍꯤꯡꯈꯣꯜ ꯁꯝꯕꯜꯁꯤꯡ ꯑꯗꯣ ꯂꯣꯏꯁꯤꯟ ꯈꯝꯖꯤꯟꯕ, ꯍꯥꯄꯨꯁꯤꯡ ꯈꯨꯟꯗꯣꯛꯄ ꯑꯃꯗꯤ ꯀꯔꯤ ꯀꯔꯤ ꯇꯧꯕ ꯌꯥꯕ ꯈꯔ ꯑꯗꯨꯃꯛ ꯇꯧꯔꯤ꯫ ꯑꯁꯨꯝꯅ ꯍꯤꯡꯈꯣꯜ ꯊꯕꯛ ꯁꯨꯔꯤꯉꯩ ꯃꯇꯝ ꯑꯗꯨꯗ ꯊꯥꯏꯕꯦꯝꯃꯗꯣ ꯏꯁꯤꯡ ꯈꯧꯔꯥꯡꯉꯤ ꯍꯥꯏꯗꯨꯅ ꯄꯔꯞ ꯄꯔꯞ ꯃꯈꯣꯏꯒꯤ ꯌꯨꯝꯂꯣꯝꯗ ꯆꯪꯂꯛꯏ꯫ ꯃꯍꯥꯛꯅ ꯏꯃꯨꯡꯗ ꯆꯪꯂꯛꯂꯒ ꯂꯩꯔꯤꯕ ꯕ꯭ꯔꯥꯏꯠ ꯑꯗꯨꯗꯒꯤ ꯏꯁꯤꯡ ꯈꯔ ꯀꯜꯂꯒ ꯊꯛꯅꯅꯕ ꯇꯧꯔꯤꯉꯩ, ꯀꯅꯥꯒꯨꯝꯕ ꯑꯃ ꯇꯨꯡꯂꯣꯝꯗ ꯆꯠꯈꯤꯕꯒꯤ ꯁꯥꯎꯍꯨꯝ ꯑꯃ ꯐꯪꯕꯗ ꯊꯥꯏꯕꯦꯝꯃ ꯇꯨꯡꯗ ꯁꯠ ꯂꯩꯊꯣꯛꯂꯒ ꯌꯦꯡꯉꯤ꯫ ꯀꯅꯥꯁꯨ ꯂꯩꯕꯗꯤ ꯎꯗꯦ꯫ ꯑꯌꯨꯛꯀꯤ ꯃꯇꯝꯒ ꯑꯣꯏꯕꯒ ꯊꯣꯏꯅ ꯍꯦꯟꯅ ꯀꯤꯕ ꯐꯥꯎꯗꯦ꯫ ꯃꯗꯨꯒꯤ ꯃꯇꯨꯡ ꯊꯥꯏꯕꯦꯝꯃꯅ ꯏꯁꯤꯡ ꯊꯛꯄ ꯂꯣꯏꯔꯒ ꯃꯍꯥꯛ ꯄꯔꯞ ꯄꯔꯞ ꯃꯄꯥꯜꯗ ꯑꯃꯨꯛ ꯊꯣꯛꯂꯛꯏ꯫ ꯃꯇꯝ ꯑꯗꯨꯗ ꯃꯈꯣꯏꯒꯤ ꯕ꯭ꯔꯥꯏꯠꯇꯣ ꯑꯃꯨꯛꯀꯁꯨ ꯀꯅꯥꯒꯨꯝꯕ ꯑꯃꯅ ꯃꯈꯨꯝ ꯍꯥꯡꯈꯤꯕꯒꯤ ꯃꯑꯣꯡꯗ ꯃꯈꯣꯜ ꯇꯥꯔꯛꯄꯗꯒꯤ ꯊꯥꯏꯕꯦꯝꯃ ꯊꯣꯡꯖꯤꯟ ꯄꯥꯟ ꯑꯗꯨꯗ ꯂꯦꯞꯂꯒ ꯁꯠ ꯆꯦꯞꯊꯔꯒ ꯑꯃꯨꯛ ꯌꯦꯡꯉꯛꯏ꯫ ꯑꯗꯨꯕꯨ ꯀꯅꯥ ꯑꯃꯠꯇꯗꯤ ꯂꯩꯔꯝꯗꯦ꯫ ꯊꯥꯏꯕꯦꯝꯃ ꯀꯩꯁꯨ ꯈꯟꯗꯅ ꯄꯔꯞ ꯄꯔꯞ ꯍꯤꯡꯈꯣꯜꯂꯣꯝꯗ ꯊꯣꯛꯂꯛꯂꯤ꯫ ꯃꯇꯝ ꯑꯗꯨꯗ ꯖꯦꯀꯤꯒꯤ ꯃꯇꯨꯡꯗ ꯀꯅꯥꯒꯨꯝꯕ ꯑꯃ ꯂꯦꯞꯂꯒ ꯂꯩꯕꯗꯧꯅ ꯊꯥꯏꯕꯦꯝꯃꯅ ꯍꯥꯏꯐꯦꯠ ꯎꯏ꯫ ꯑꯗꯨꯝꯅ ꯍꯦꯛ ꯎꯔꯤꯉꯩ "ꯀꯩꯅꯣ ꯑꯁꯤꯗꯤ?" ꯍꯥꯏꯅ ꯌꯦꯡꯁꯤꯜꯂꯤꯉꯩꯗ ꯊꯥꯏꯕꯦꯝꯃꯗꯣ ꯂꯩꯇꯨꯝ ꯈꯔ ꯆꯥꯎꯕ ꯑꯃꯗ ꯅꯦꯠꯂꯨꯕꯗꯒꯤ ꯈꯣꯡꯐꯝ ꯆꯥꯍꯧꯗꯗꯨꯅ ꯇꯨꯒꯦ ꯍꯦꯛ ꯇꯧꯔꯤ꯫ ꯑꯗꯨꯝꯅ ꯈꯨꯗꯤ ꯊꯤꯖꯤꯟꯕ ꯍꯥꯏꯒꯗ꯭ꯔꯥ, ꯅꯠꯇ꯭ꯔꯒꯅ ꯀꯔꯤꯅꯣ, ꯃꯍꯥꯛ ꯑꯗꯣ ꯇꯨꯒꯦ ꯇꯧꯕꯗꯒꯤ ꯂꯩꯈꯠꯂꯛꯄꯗꯗꯤ ꯖꯦꯀꯤꯒꯤ ꯃꯅꯥꯛꯇ ꯂꯩꯍꯧꯕꯗꯣ ꯂꯩꯔꯝꯗ꯭ꯔꯦ꯫ ꯊꯥꯏꯕꯦꯝꯃꯗꯣ ꯃꯃꯤꯒꯨꯝꯕ ꯑꯣꯏꯔꯝꯕ ꯌꯥꯏ ꯈꯜꯂꯗꯨꯅ ꯄꯔꯞ ꯄꯔꯞ ꯖꯦꯀꯤꯒꯤ ꯃꯅꯥꯛꯇ ꯆꯪꯁꯤꯜꯂꯛꯂꯒ ꯃꯍꯥꯛꯀꯤ ꯊꯕꯛ ꯇꯧꯕꯗꯨꯗ ꯃꯇꯦꯡ ꯄꯥꯡꯁꯤꯜꯂꯔꯤ꯫ ꯅꯥꯀꯜ ꯑꯃꯗꯅ ꯔꯕꯤꯁꯨ ꯑꯗꯨꯝ ꯃꯉꯥꯏ꯫ ꯃꯥꯅ ꯅꯨꯡꯇꯤꯒꯤ ꯆꯠꯄ ꯊꯕꯛ ꯑꯗꯣ ꯍꯌꯦꯡꯗꯒꯤ ꯂꯥꯛꯄ ꯍꯧꯔꯒꯦ ꯍꯥꯏꯗꯨꯅ ꯍꯥꯏꯅꯔꯨꯔꯕ ꯃꯇꯨꯡ ꯑꯃꯗꯤ ꯂꯩꯀꯥꯏꯒꯤ ꯃꯦꯝꯕꯔ ꯑꯃꯗꯤ ꯃꯍꯥꯛꯀꯤ ꯃꯃꯥꯟꯅꯕ ꯎꯀꯤꯜ ꯃꯈꯣꯏꯗꯒꯤ ꯄꯥꯎꯇꯥꯛ ꯈꯔ ꯂꯧꯔꯕ ꯃꯇꯨꯡ, ꯂꯩꯀꯥꯏꯒꯤ ꯃꯦꯝꯕꯔꯒ ꯎꯅꯔꯕ ꯃꯇꯨꯡꯗ ꯃꯈꯣꯏꯒꯤꯁꯨ ꯃꯩ ꯄꯨꯁꯤꯟꯅꯅꯕ ꯋꯥꯔꯤ ꯋꯥꯇꯥꯏ ꯁꯥꯟꯅꯔꯤ꯫ ꯅꯨꯡꯊꯤꯜꯒꯤ ꯃꯇꯝ ꯍꯧꯖꯤꯟꯈꯤꯗꯨꯅ ꯃꯈꯣꯏ ꯄꯨꯟꯅ ꯆꯥꯛ ꯆꯥꯔꯤ꯫ ꯔꯕꯤꯗꯤ ꯍꯧꯖꯤꯛꯁꯨ ꯂꯥꯛꯇ꯭ꯔꯤ꯫ ꯆꯥꯛꯆꯥ ꯇꯣꯛꯂꯕ ꯃꯇꯨꯡ ꯉꯥꯏꯍꯥꯛ ꯉꯥꯏꯍꯥꯛ ꯄꯣꯊꯥꯕ ꯑꯣꯏꯅ ꯄꯨꯔꯅꯤꯃꯥ, ꯊꯥꯏꯕꯦꯝꯃ, ꯖꯦꯀꯤ ꯃꯈꯣꯏꯗꯣ ꯃꯥꯒꯤ ꯃꯥꯒꯤ ꯀꯥꯗ ꯇꯨꯝꯗꯨꯅ ꯍꯤꯞꯇꯨꯅ ꯂꯩꯅꯔꯤ꯫ ꯊꯥꯏꯕꯦꯝꯃ ꯑꯃꯗꯤ ꯄꯨꯔꯅꯤꯃꯥꯗꯤ ꯄꯨꯟꯅ ꯍꯤꯞꯃꯤꯟꯅꯗꯨꯅ ꯋꯥꯔꯤ ꯋꯥꯇꯥꯏ ꯈꯔ ꯁꯥꯟꯅꯔꯒ ꯂꯩꯔꯤ꯫ ꯖꯦꯀꯤꯗꯤ ꯃꯍꯥꯛꯀꯤ ꯃꯣꯕꯥꯏꯜꯁꯨ ꯃꯩ ꯂꯣꯏꯈꯤꯕꯗꯒꯤ ꯇꯧꯐꯝ ꯈꯪꯗꯦ ꯍꯥꯏꯗꯨꯅ ꯑꯁꯨꯝ ꯍꯤꯞꯂꯒ ꯂꯩꯔꯝꯕꯗꯒꯤ ꯇꯨꯝꯊꯣꯛꯈ꯭ꯔꯦ꯫ ꯃꯍꯥꯛꯅ ꯑꯗꯨꯝꯅ ꯍꯦꯛ ꯇꯨꯝꯊꯈꯤꯕꯒ ꯃꯍꯥꯛꯀꯤ ꯀꯥꯡꯈꯗ ꯀꯔꯤꯒꯨꯝꯕ ꯑꯃꯅ ꯁꯣꯔ ꯆꯥꯎꯅ ꯆꯥꯎꯅ ꯍꯣꯟꯕꯒꯤ ꯈꯣꯟꯖꯦꯜ ꯑꯃ ꯇꯥꯔꯛꯏ꯫ ꯖꯦꯀꯤꯗꯣ ꯇꯨꯝꯂꯝꯕꯗꯒꯤ ꯃꯍꯥꯛ ꯃꯤꯀꯞ ꯊꯣꯔꯛꯂꯤ꯫ ꯃꯍꯥꯛꯅ ꯃꯤꯀꯞ ꯊꯣꯔꯛꯄꯗꯗꯤ ꯃꯁꯥꯗꯣ ꯄꯨꯡꯉꯛ ꯉꯛꯆꯔꯤ꯫ ꯃꯔꯝꯗꯤ ꯍꯧꯖꯤꯛꯁꯦ ꯅꯣꯡ ꯀꯟꯅ ꯇꯥꯒꯗꯕꯒꯤ ꯑꯃꯨꯕ ꯂꯩꯆꯤꯜꯁꯤꯡꯅ ꯄꯨꯡꯀꯨꯞ ꯀꯨꯞꯁꯤꯜꯂꯛꯂꯤ꯫ ꯅꯨꯡꯊꯤꯜꯒꯤ ꯃꯇꯝ ꯑꯣꯏꯖꯔꯕꯁꯨ ꯅꯨꯃꯤꯗꯥꯡ ꯋꯥꯏꯔꯝꯒꯨꯝꯅ ꯃꯝꯂꯤ꯫ ꯃꯆꯦꯒ ꯃꯍꯥꯛꯀꯤ ꯃꯃꯥꯒꯅ ꯅꯣꯡ ꯅꯨꯡꯁꯤꯠ ꯇꯧꯒꯗꯧꯔꯦ ꯍꯥꯏꯗꯨꯅ ꯄꯣꯂꯥꯡꯈꯣꯛꯇ ꯐꯧꯕ ꯐꯤꯔꯣꯟꯁꯤꯡ ꯑꯃꯗꯤ ꯑꯇꯩ ꯑꯇꯩ ꯃꯌꯥꯝ ꯑꯃ ꯂꯧꯁꯤꯟꯅꯅꯕꯒꯤꯗꯃꯛꯇ ꯀꯣꯏꯆꯦꯟ ꯆꯦꯟꯅꯔꯤ꯫ ꯑꯗꯨꯒ ꯀꯩꯔꯣꯜ ꯂꯩꯀꯥꯏꯗ ꯂꯩꯕ ꯃꯤꯁꯤꯡꯁꯨ ꯑꯗꯨꯃꯛ ꯉꯥꯏ ꯐꯤꯔꯣꯜ ꯂꯧꯁꯤꯟꯕ, ꯁꯥ ꯁꯟ ꯍꯣꯏꯖꯤꯟꯕ, ꯑꯉꯥꯡꯁꯤꯡ ꯆꯠꯊꯣꯛꯈꯤꯕ ꯀꯧꯅꯕ ꯃꯌꯥꯝꯗꯣ ꯄꯨꯡꯂꯥꯡ ꯂꯥꯡꯉꯤ꯫ ꯑꯗꯨꯒ ꯅꯨꯡꯁꯤꯠꯁꯨ ꯀꯟꯅ ꯀꯟꯅ ꯁꯤꯠꯄ ꯍꯧꯔꯛꯂꯤ꯫ ꯅꯣꯡ ꯄꯨꯝꯅꯃꯛ ꯃꯛꯁꯤꯜꯂꯛꯄ, ꯃꯝꯁꯤꯜꯂꯛꯄ ꯑꯗꯨꯗ, ꯃꯝꯂꯤ ꯃꯝꯂꯤꯔꯕ ꯃꯇꯝ ꯑꯗꯨꯗ ꯅꯨꯡꯁꯤꯠ ꯀꯟꯅ ꯁꯤꯠꯄꯗꯒꯤ ꯎꯅꯥ ꯋꯥꯅꯥ ꯀꯌꯥ ꯑꯃꯁꯨ ꯃꯥꯏꯀꯩ ꯁꯂꯥꯏ ꯈꯪꯗꯅ ꯀꯣꯏꯄꯥꯏ ꯄꯥꯏꯔꯤ꯫ ꯑꯁꯤꯒꯨꯝꯂꯕ ꯃꯇꯝ ꯑꯁꯤꯗ ꯖꯦꯀꯤꯗꯣ ꯇꯞꯅ ꯍꯧꯒꯠꯂꯛꯂꯤ꯫ ꯑꯗꯨꯗꯨꯒ ꯃꯄꯥꯟꯗ ꯃꯍꯥꯛꯅ ꯊꯣꯛꯂꯛꯏ꯫ ꯃꯍꯥꯛꯅ ꯃꯄꯥꯟꯗ ꯊꯣꯛꯂꯛꯄꯗꯗꯤ ꯃꯈꯣꯏꯒꯤ ꯀꯣꯟꯊꯣꯡ ꯑꯗꯨꯗ ꯃꯍꯥꯛꯀꯤ ꯃꯄꯥꯕꯨꯡꯅ ꯀꯅꯥꯒꯨꯝꯕ ꯑꯃꯒ ꯌꯥꯝꯅ ꯀꯟꯅ ꯃꯔꯩ ꯌꯦꯠꯅꯕꯒꯤ ꯃꯑꯣꯡꯗ ꯃꯈꯨꯠ ꯃꯁꯥꯒꯗꯣ ꯍꯥꯏꯔ ꯍꯥꯏꯔꯗꯨꯅ ꯑꯃꯗꯤ ꯈꯨꯗꯣꯝꯕꯤ ꯊꯤꯟ ꯊꯤꯟꯗꯨꯅ ꯈꯠꯅꯕꯒꯤ ꯃꯑꯣꯡꯒ ꯇꯧꯔꯤꯕꯗꯣ ꯖꯦꯀꯤꯅ ꯎꯏ꯫ ꯃꯗꯨ ꯎꯕꯗ ꯖꯦꯀꯤꯗꯣ ꯃꯄꯥꯕꯨꯡꯅ ꯂꯩꯔꯤꯕ ꯃꯥꯏꯀꯩ ꯑꯗꯣꯝꯗ ꯄꯔꯞ ꯄꯔꯞ ꯂꯥꯛꯂꯤ꯫ ꯑꯗꯨꯝꯅ ꯃꯍꯥꯛꯅ ꯂꯥꯛꯄ ꯃꯇꯝꯗ ꯃꯍꯥꯛꯀꯤ ꯃꯈꯣꯡ ꯑꯗꯨꯗ ꯀꯔꯤꯅꯣ ꯈꯪꯗꯕ ꯖꯧ ꯖꯧ ꯂꯥꯎꯕ ꯑꯃꯗ ꯑꯁꯨꯝ ꯅꯦꯠꯇꯨꯅ ꯆꯠꯄ ꯑꯗꯨꯗ, "ꯀꯗꯥꯏꯗꯅꯣ ꯑꯩꯅ ꯅꯦꯠꯂꯤꯕꯁꯤꯕꯨ?" ꯍꯥꯏꯗꯨꯅ ꯅꯣꯟꯊꯔꯛꯄꯗꯗꯤ ꯃꯍꯥꯛꯅ ꯅꯦꯠꯇꯨꯅ ꯆꯠꯂꯤꯕ ꯑꯁꯤꯗꯤ ꯂꯩꯃꯥꯏꯗ ꯅꯠꯇꯕ, ꯀꯔꯤꯒꯨꯝꯕ ꯖꯧ ꯖꯧ ꯂꯥꯎꯅ ꯃꯄꯣꯟ ꯊꯣꯛꯄ, ꯃꯨꯁꯤꯟ ꯃꯨꯕ ꯀꯔꯤꯒꯨꯝꯕ ꯑꯃꯗ ꯅꯦꯠꯇꯨꯅ ꯆꯠꯂꯤꯕꯗꯣ ꯃꯍꯥꯛꯅ ꯎꯔꯤ꯫ ꯃꯗꯨ ꯎꯔꯨꯕꯗꯒꯤꯗꯤ ꯖꯦꯀꯤꯗꯣ ꯃꯁꯥꯗꯣ ꯇꯧꯐꯝ ꯈꯪꯗꯦ, ꯃꯀꯣꯛ ꯉꯥꯎꯔꯛꯇꯨꯅ ꯃꯍꯥꯛ ꯇꯨꯔꯛꯂꯤ꯫ ꯃꯍꯥꯛꯅ ꯑꯗꯨꯝꯅ ꯍꯦꯛ ꯇꯨꯕꯒꯗꯤ ꯃꯐꯝ ꯑꯗꯨꯋꯥꯏꯗ ꯑꯀꯟꯕ ꯃꯑꯣꯡꯗ ꯅꯣꯡ ꯍꯩꯊꯔꯛꯂꯤ꯫ ꯑꯁꯨꯝꯅ ꯅꯣꯡ ꯅꯨꯡꯁꯤꯠ ꯀꯟꯅ ꯇꯧꯔꯛꯂꯤꯉꯩ, ꯅꯣꯡ ꯀꯟꯅ ꯍꯩꯊꯔꯤꯉꯩ ꯃꯇꯝ ꯑꯗꯨꯗ ꯃꯈꯥ ꯃꯥꯏꯀꯩꯔꯣꯝꯗꯒꯤ ꯂꯥꯛꯄ ꯀꯔꯤꯅꯣ ꯈꯪꯗꯕ ꯃꯤꯑꯣꯏ ꯀꯌꯥ ꯑꯃꯅ ꯖꯦꯀꯤꯕꯨ ꯐꯥꯗꯨꯅ ꯄꯨꯔꯅꯕ ꯍꯣꯠꯅꯔꯛꯂꯤ꯫ ꯖꯦꯀꯤꯅ ꯂꯩꯃꯥꯏ ꯑꯗꯨꯗ ꯎꯐꯨꯜ ꯋꯥꯏꯐꯨꯜ ꯎꯠ ꯃꯔꯛꯇ ꯆꯠꯄꯒꯨꯝ ꯖꯧ ꯖꯧ ꯂꯥꯎꯕ ꯄꯣꯠꯐꯝ ꯑꯃꯗ ꯆꯠꯄꯗꯒꯤ ꯃꯀꯣꯛ ꯉꯥꯎꯗꯨꯅ ꯇꯨꯔꯤꯉꯩ ꯅꯣꯡ ꯑꯃꯨꯛ ꯇꯥꯁꯜꯂꯛꯄ, ꯃꯗꯨꯗꯒꯤ ꯑꯃꯨꯛ ꯃꯈꯥ ꯃꯥꯏꯀꯩꯔꯣꯝꯗꯒꯤ ꯐꯤꯃꯨ ꯁꯦꯠꯄ, ꯐꯤꯔꯨꯛ ꯈꯨꯝꯕ ꯃꯈꯣꯏ ꯈꯔ ꯂꯥꯛꯂꯒ ꯖꯦꯀꯤꯕꯨ ꯐꯥꯗꯨꯅ ꯆꯤꯡꯗꯨꯅ ꯄꯨꯔꯅꯕ ꯍꯣꯠꯅꯔꯛꯄ ꯑꯁꯤꯗ ꯖꯦꯀꯤꯗꯣ ꯃꯈꯣꯡ ꯃꯈꯨꯠ ꯊꯤꯟꯗꯨꯅ ꯆꯠꯄ ꯉꯝꯂꯣꯏ ꯍꯥꯏꯗꯨꯅ ꯀꯣꯏꯂꯥꯎ ꯂꯥꯎꯗꯨꯅ ꯀꯞꯂꯤ꯫ ꯑꯗꯨꯃ ꯇꯧꯔꯛꯄꯗ ꯊꯥꯏꯕꯦꯝꯃ ꯑꯃꯗꯤ ꯃꯥꯒꯤ ꯃꯃꯥ ꯄꯨꯔꯅꯤꯃꯥ ꯆꯦꯟꯁꯤꯜꯂꯛꯇꯨꯅ ꯖꯦꯀꯤꯕꯨ ꯃꯁꯥ ꯅꯣꯝꯗꯨꯅ ꯍꯧꯗꯣꯔꯛꯂꯤ꯫ ꯖꯦꯀꯤꯗꯤ "ꯑꯩ ꯉꯝꯃꯣꯏ, ꯑꯩ ꯉꯝꯃꯣꯏ" ꯍꯥꯏꯗꯨꯅ ꯄꯪꯀꯞꯇ ꯀꯞꯂꯤ꯫ ꯑꯗꯨꯝꯅ ꯀꯞꯂꯤꯉꯩ ꯃꯇꯝ ꯑꯗꯨꯗ ꯊꯥꯏꯕꯦꯝꯃꯅ ꯏꯁꯤꯡ ꯈꯔ ꯂꯧꯔꯨꯗꯨꯅ ꯖꯦꯀꯤꯒꯤ ꯃꯃꯥꯏꯗ ꯆꯥꯏꯁꯤꯟꯕꯗꯒꯤꯗꯤ ꯖꯦꯀꯤꯗꯣ ꯃꯤꯀꯞ ꯈꯪꯊꯣꯛ ꯊꯣꯔꯛꯏ꯫ ꯖꯦꯀꯤꯗꯤ ꯍꯧꯖꯤꯛꯁꯨ "ꯑꯩ ꯉꯝꯃꯣꯏ, ꯑꯩ ꯉꯝꯃꯣꯏ" ꯍꯥꯏꯗꯨꯅ ꯀꯟꯅ ꯀꯟꯅ ꯂꯥꯎꯗꯨꯅ ꯀꯞꯂꯤ꯫ ꯑꯗꯨꯒ ꯀꯥꯡꯊꯣꯜꯒꯤ ꯃꯆꯤ ꯑꯗꯨꯗ ꯀꯟꯅ ꯄꯥꯏꯔꯒ ꯌꯥꯜꯂꯤ꯫ ꯃꯇꯝ ꯑꯗꯨꯗ ꯄꯨꯔꯅꯤꯃꯥꯅ ꯆꯦꯟꯁꯤꯜꯂꯛꯇꯨꯅ "ꯀꯩꯗꯧꯔꯒꯦ ꯅꯪꯕꯨ?" ꯍꯥꯏꯗꯨꯅ ꯃꯆꯥꯅꯨꯄꯥ ꯖꯦꯀꯤꯕꯨ ꯇꯞꯅ ꯀꯣꯟꯁꯤꯜꯂꯤ꯫ ꯃꯇꯝ ꯑꯗꯨꯗ ꯖꯦꯀꯤꯗꯣ ꯇꯧꯈ꯭ꯔꯤꯕꯁꯤꯡ ꯑꯗꯨ ꯃꯃꯪꯅꯤ ꯍꯥꯏꯕ ꯈꯪꯂꯛꯄꯗꯒꯤ ꯃꯍꯥꯛ ꯀꯞꯄꯗꯨ ꯇꯣꯛꯂꯤ, ꯂꯥꯎꯔꯝꯕꯁꯨ ꯇꯣꯛꯈ꯭ꯔꯤ꯫ ꯁꯣꯔ ꯊꯕꯦꯠ ꯊꯕꯦꯠ ꯍꯣꯜꯂꯒ ꯃꯃꯥꯗ ꯑꯃꯗꯤ ꯃꯆꯦꯗ ꯋꯥꯔꯤ ꯄꯨꯝꯅꯃꯛ ꯇꯝꯃꯤ꯫ ꯋꯥꯔꯤ ꯄꯨꯝꯅꯃꯛ ꯇꯥꯔꯕꯗ ꯃꯥꯒꯤ ꯃꯃꯥ ꯄꯨꯔꯅꯤꯃꯥꯅ, "ꯀꯩꯁꯨ ꯈꯜꯂꯨꯔꯅꯨꯁꯦ ꯏꯆꯥꯁꯤꯗꯤ, ꯊꯕꯛ ꯈꯔ ꯋꯥꯈꯤꯕꯗꯨꯗꯅꯦ ꯃꯪ ꯐꯠꯇꯕ ꯃꯪꯕ ꯑꯣꯏꯔꯤꯅꯤ" ꯍꯥꯏꯗꯨꯅ ꯊꯦꯝꯖꯤꯟꯕꯤꯔꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫